ꯗꯔꯀꯥꯔ ꯑꯣꯏꯗꯦ꯫ ꯁꯤ ꯑꯩꯈꯣꯏ ꯆꯪꯊꯥꯡꯂꯣꯁꯦ? ꯁꯤ ꯀꯩꯊꯦꯜ ꯍꯦꯛꯇ ꯇꯥꯔꯝꯃꯗꯤ ꯀꯩꯗꯧꯅꯤ? ꯁꯥꯔ, ꯍꯧꯖꯤꯛꯁꯨ ꯊꯧꯅꯥ ꯂꯩꯕꯤꯔꯗꯤ ꯍꯧꯖꯤꯛ ꯆꯪꯁꯤꯟꯕꯤꯌꯨ ꯁꯥꯔ꯫ ꯍꯧꯖꯤꯛ ꯑꯣꯈꯥꯏꯕꯤꯌꯨ ꯁꯥꯔ꯫ ꯁꯥꯔ, ꯁꯤꯗꯩꯅ ꯑꯣꯟꯂꯤ 3 ꯇꯨ 4 ꯀꯤꯂꯣꯃꯤꯇꯔ꯫ ꯁꯥꯔ, ꯁꯤꯗꯩꯅ ꯋꯥꯡꯈꯣꯛꯇꯩ ꯀꯥꯞꯄꯛꯏꯅꯤ ꯁꯥꯔ꯫ ꯑꯣꯟꯂꯤ 3 ꯇꯨ 4 ꯀꯤꯂꯣꯃꯤꯇꯔ ꯍꯥꯏꯔꯤꯕ ꯃꯐꯝꯗ ꯆꯪꯁꯤꯟꯕꯤꯌꯨ ꯁꯥꯔ꯫ ꯁ꯭ꯇꯦꯠ ꯐꯣꯔꯁ ꯆꯪꯁꯤꯟꯕꯤꯌꯨ ꯁꯥꯔ꯫ ꯅꯩꯈꯥꯏꯕꯤꯌꯨ ꯁꯥꯔ꯫ ꯁꯥꯔ, ꯀꯔꯤꯒꯤꯗꯃꯛꯇ ꯄꯋꯥꯔ ꯍꯣꯜꯗꯤ ꯂꯩꯅꯣ ꯁꯥꯔ? ꯁꯥꯔ, ꯃꯤꯠꯇ ꯌꯦꯡꯉꯨ, ꯃꯤꯠꯇ ꯌꯦꯡꯉꯨ꯫ ꯅꯨꯡꯉꯥꯏꯇꯕ ꯐꯣꯡꯗꯣꯛꯄꯤꯔ ꯀꯩ ꯀꯥꯟꯅꯕꯤꯒꯦ? ꯈꯨꯗꯝ ꯑꯣꯏꯅ ꯌꯦꯡꯕꯤꯔꯅꯨ꯫ ꯅꯈꯣꯏꯒꯤ ꯅꯄꯥ, ꯅꯈꯣꯏꯒꯤ ꯅꯄꯥ ꯅꯆꯥ ꯃꯣꯏꯅ ꯁꯣꯝꯗꯗꯤ ꯕꯪꯒ꯭ꯂꯣ ꯃꯅꯨꯡꯗ ꯐꯝꯃꯒ ꯃꯣꯏ ꯈꯔ ꯄꯨꯟꯖꯟꯅꯔꯒ ꯁꯥꯟꯇꯤ ꯂꯩꯔꯦ, ꯁꯦꯟꯇꯔꯅ ꯑꯗꯨ ꯇꯧꯗꯣꯔꯦ꯫ ꯁꯦꯟꯇꯔ ꯀꯔꯤ ꯇꯧꯔꯛꯏꯒꯦꯕ? ꯁ꯭ꯇꯦꯠꯀꯤ ꯃꯋꯥ ꯁꯦꯟꯇꯔꯅ ꯇꯥꯗꯦꯕ꯫ ꯊꯥ 6ꯀꯤ ꯃꯅꯨꯡꯗ ꯏꯔꯥꯡ ꯂꯣꯏꯔꯅꯤ ꯍꯥꯏꯔꯦ, ꯏꯪꯊꯔꯅꯤ ꯍꯥꯏꯔꯦ꯫ ꯄ꯭ꯔꯥꯏꯝ ꯃꯤꯅꯤꯁꯇꯔꯅ ꯑꯃꯨꯛ ꯋꯥꯁꯛ ꯂꯧꯕ ꯃꯇꯝꯗ 100 ꯗꯦꯖꯇ ꯌꯥꯎꯔꯦ ꯍꯥꯏꯔꯦ꯫ 100 ꯗꯦꯖꯁꯦ ꯁꯦꯞꯇꯦꯝꯕꯔꯗ ꯐꯥꯕꯅꯦ꯫ ꯗ꯭ꯔꯃꯥ ꯃꯌꯥꯝꯁꯤꯅ ꯑꯩꯈꯣꯏ ꯇꯧ ꯂꯩꯔꯦꯕ꯫ ꯁꯦꯟꯇꯔꯅ ꯗꯥꯏꯔꯦꯛ ꯇꯥꯏꯅꯒꯗꯕ꯭ꯔꯥ ꯍꯥꯏꯕꯁꯨ ꯑꯩꯈꯣꯏꯒꯤ ꯁ꯭ꯇꯦꯠ ꯁꯔꯀꯥꯔꯅ ꯄꯜ ꯑꯃ ꯉꯥꯛꯄꯗꯧꯅ ꯉꯥꯛ ꯂꯩꯔꯦ꯫ ꯀꯩꯝ ꯍꯥꯏ ꯉꯝꯗ꯭ꯔꯦ꯫ ꯃꯣꯏ ꯑꯃ ꯂꯩꯕꯅꯤꯅ ꯑꯩꯈꯣꯏꯅ ꯉꯥꯡꯕꯁꯨ ꯇꯥꯗꯦ꯫ ꯑꯗꯣ ꯑꯩꯈꯣꯏꯅ ꯉꯥꯡꯒꯗꯕ ꯃꯤꯁꯤꯅꯁꯨ ꯉꯥꯡꯉꯨ ꯌꯥꯗꯦ꯫ ꯌꯥꯝ ꯃꯇꯝ ꯁꯥꯡꯅ ꯍꯥꯏꯕ ꯇꯥꯔꯦ, ꯌꯥꯝ ꯄꯤꯁꯐꯨꯜ ꯑꯣꯏꯅ ꯑꯩꯈꯣꯏꯁꯦ ꯂꯥꯛꯑꯕꯅꯤ꯫ ꯑꯗꯣ ꯃꯣꯏ ꯍꯟꯗꯛ ꯑꯩꯈꯣꯏ ꯁꯔꯀꯥꯔꯁꯤꯅ ꯑꯩꯈꯣꯏ ꯄꯤꯁ ꯄꯥꯝꯕꯒꯤꯗꯃꯛꯇ ꯑꯩꯈꯣꯏ ꯁꯔꯀꯥꯔꯁꯤꯅꯁꯨ ꯑꯩꯈꯣꯏ ꯄꯤꯁ ꯂꯩꯅꯅꯕꯅ ꯆꯠꯊꯔꯛꯄ ꯄ꯭ꯔꯣꯁꯦꯁ ꯃꯌꯥꯝ ꯃꯅꯨꯡꯗ ꯄꯥꯝꯗꯕꯗꯒꯤ ꯃꯣꯏ ꯄꯤꯁ ꯄꯥꯝꯗꯕ ꯀꯥꯡꯕꯨꯁꯤꯅ ꯍꯦꯛꯇ ꯍꯧꯔꯛꯄ ꯍꯥꯏꯇꯥꯔꯦ꯫ ꯌꯦꯡꯕꯤꯌꯨ, ꯑꯩꯈꯣꯏ ꯁꯤ ꯉꯁꯤꯒꯤ ꯂꯥꯏꯕꯛ ꯊꯤꯕ ꯊꯧꯗꯣꯛꯅꯤ ꯑꯩꯈꯣꯏꯅ ꯍꯧꯖꯤꯛ ꯀꯩꯅꯣ ꯇꯧꯔꯤꯁꯦ꯫ ꯑꯗꯣ ꯇꯁꯦꯡꯅ ꯍꯥꯏꯔꯀꯥꯟꯗ ꯑꯩꯈꯣꯏꯅ ꯇꯁꯦꯡꯅ ꯍꯥꯏꯔꯒ ꯃꯌꯥꯝꯁꯨ ꯂꯣꯏ ꯎꯕꯤꯔꯕ ꯉꯥꯛꯇꯅꯤ꯫ ꯁꯦ ꯐꯣꯔꯦꯟ ꯍꯦꯟ ꯌꯥꯎꯏ, ꯃꯄꯥꯟ ꯂꯝꯒꯤ ꯃꯤ ꯌꯥꯎꯏ꯫ ꯁꯦ ꯑꯩꯈꯣꯏꯒꯤ ꯂꯣꯀꯦꯜ ꯃꯦꯗꯤꯌꯥꯁꯤꯡꯅꯗꯤ ꯑꯗꯨꯝ ꯌꯥꯝ ꯇꯣꯏꯅ ꯂꯥꯎꯖꯔꯒꯁꯨ ꯅꯦꯁꯅꯦꯜ ꯃꯦꯗꯤꯌꯥꯁꯤ ꯌꯥꯎꯗꯕꯅꯤꯅ ꯍꯟꯗꯛ ꯈꯛꯇꯪ ꯅꯦꯁꯅꯦꯜ ꯃꯦꯗꯤꯌꯥꯗ ꯔꯤꯄꯕ꯭ꯂꯤꯛ ꯇꯤꯚꯤꯅꯔ ꯀꯩꯅꯣ ꯑꯃꯅ ꯐꯣꯔꯦꯟ ꯍꯦꯟ ꯌꯥꯎꯋꯦꯅ ꯈꯔ ꯂꯥꯎꯔꯛꯈꯤꯕꯗꯒꯤ ꯏꯟꯗꯤꯌꯥꯁꯤꯡ ꯑꯦꯂꯔꯠ ꯑꯣꯏꯕ ꯋꯥꯅꯤ꯫ Whereas the old Kukis, old ꯀꯨꯀꯤ ꯍꯥꯏꯕ, ꯅ꯭ꯌꯨ ꯀꯨꯀꯤ ꯍꯥꯏꯕ ꯃꯈꯜ ꯑꯅꯤ ꯂꯩ꯫ ꯗ ꯑꯣꯜ ꯀꯨꯀꯤꯁꯦ ꯗꯣꯃꯤꯅꯦꯠ ꯇꯧꯈ꯭ꯔꯦꯕ ꯅ꯭ꯌꯨ ꯀꯨꯀꯤꯅ꯫ ꯑꯗꯨꯅ ꯃꯣꯏꯁꯤꯗ ꯄꯣꯛꯄ ꯅꯠꯇꯕꯅꯤꯅ, ꯁꯤꯒꯤ ꯂꯝꯒꯤ ꯃꯤ ꯅꯠꯇꯕꯅꯤꯅ, ꯃꯣꯏ ꯀꯩꯁꯨ ꯃꯤ ꯅꯨꯡꯁꯤꯕ ꯈꯪꯉꯣꯏ, ꯑꯩꯈꯣꯏꯒꯤ ꯖꯥꯇꯤ ꯅꯨꯡꯁꯤꯕ ꯈꯪꯉꯣꯏ꯫ ꯍꯥꯟꯅꯒꯤ ꯂꯩꯃꯤꯟꯅꯔꯛꯄ ꯀꯥꯡꯕꯨꯗꯤ ꯑꯩꯈꯣꯏ ꯈꯔ ꯃꯤꯅꯨꯡꯁꯤ ꯐꯥꯎꯔꯝꯕ ꯌꯥꯏ꯫ ꯑꯗꯨ ꯋꯦꯔꯦꯁ ꯑꯣꯜ ꯀꯨꯀꯤꯁꯤꯡ ꯑꯃꯁꯨꯡ ꯅ꯭ꯌꯨ ꯀꯨꯀꯤꯁꯤꯡꯒ ꯃꯣꯏ ꯀꯤꯕꯗꯒꯤ ꯑꯣꯏꯕ ꯌꯥꯏ, ꯑꯃ ꯇꯧꯕ ꯌꯥꯏ꯫ ꯑꯗꯣ ꯁꯤꯒꯨꯝꯕ ꯑꯟꯒꯥꯏꯗ ꯃꯤꯁꯥꯏꯜ ꯍꯥꯏꯕ ꯇꯥꯔꯦ, ꯃꯥꯁꯦ ꯁꯤ ꯃꯐꯝꯗ ꯇꯥꯒꯗꯕꯅꯤ ꯀꯥꯏꯅ ꯒꯥꯏꯗ ꯇꯧꯕ ꯃꯤꯁꯥꯏꯜꯗꯤ ꯅꯠꯇꯕ ꯁꯥꯔꯤꯁꯦ, ꯑꯗꯨꯒꯨꯝꯕ ꯃꯤꯁꯥꯏꯜꯅꯤ ꯁꯤ ꯁꯥꯔꯤꯁꯦ꯫ ꯑꯗꯨꯒ ꯃꯣꯏꯅ ꯁꯨꯃꯥꯏꯅ ꯁꯨꯝ ꯇꯣꯏꯅ ꯇꯧꯕꯁꯤꯅ ꯃꯔꯝ ꯑꯣꯏꯔꯀꯥꯟꯗ ꯉꯁꯥꯏ ꯑꯌꯨꯛ ꯄꯨꯡ 4:30ꯗꯒꯤ ꯑꯩꯈꯣꯏ ꯁꯨꯝꯕ ꯏꯟꯁꯤꯗꯦꯟꯁꯦ ꯑꯗꯨ ꯎꯔꯤꯕꯅꯤ꯫ ꯑꯗꯣ ꯍꯧꯖꯤꯛꯁꯤ ꯑꯩꯈꯣꯏ ꯌꯥꯝ ꯃꯇꯝ ꯁꯥꯡꯅ ꯍꯥꯏꯕ ꯇꯥꯔꯦ, ꯌꯥꯝ ꯄꯤꯁꯐꯨꯜ ꯑꯣꯏꯅ ꯑꯩꯈꯣꯏꯁꯦ ꯂꯥꯛꯑꯕꯅꯤ꯫ ꯑꯗꯣ ꯃꯣꯏ ꯍꯟꯗꯛ ꯑꯩꯈꯣꯏ ꯁꯔꯀꯥꯔꯁꯤꯅ ꯑꯩꯈꯣꯏ ꯄꯤꯁ ꯄꯥꯝꯕꯒꯤꯗꯃꯛꯇ ꯑꯩꯈꯣꯏ ꯁꯔꯀꯥꯔꯁꯤꯅꯁꯨ ꯑꯩꯈꯣꯏ ꯄꯤꯁ ꯂꯩꯅꯅꯕꯅ ꯆꯠꯊꯔꯛꯄ ꯄ꯭ꯔꯣꯁꯦꯁ ꯃꯌꯥꯝ ꯃꯅꯨꯡꯗ ꯄꯥꯝꯗꯕꯗꯒꯤ ꯃꯣꯏ ꯄꯤꯁ ꯄꯥꯝꯗꯕ ꯀꯥꯡꯕꯨꯁꯤꯅ ꯍꯦꯛꯇ ꯍꯧꯔꯛꯄ ꯍꯥꯏꯇꯥꯔꯦ꯫ ꯁꯤ ꯑꯩꯈꯣꯏꯒꯤ ꯃꯅꯤꯄꯨꯔꯗ ꯂꯩꯔꯤꯕ, ꯑꯩꯈꯣꯏꯒꯤ ꯚꯦꯂꯤ ꯄꯥꯔꯠꯇ ꯂꯩꯔꯤꯕ ꯃꯩꯇꯩ ꯃꯆꯥꯁꯤꯡꯁꯤꯅ ꯑꯩꯈꯣꯏ ꯆꯤꯡꯗ ꯀꯥꯔꯒ ꯍꯧꯔꯨꯕ ꯅꯠꯇꯦꯕ꯫ ꯁꯤ ꯍꯧꯔꯛꯏꯁꯦ ꯃꯣꯏꯅ ꯉꯥꯛꯇꯅꯤ꯫ ꯑꯗꯨꯁꯨ ꯍꯧꯖꯤꯛ ꯂꯩꯔꯤꯕ ꯑꯩꯈꯣꯏ ꯌꯥꯝ ꯀꯟꯅ ꯍꯥꯏꯕ ꯌꯥꯗꯕ, ꯌꯥꯕ ꯍꯥꯏꯕ ꯃꯌꯥꯝ ꯂꯩꯒꯅꯤ꯫ ꯑꯗꯨꯅ ꯍꯧꯖꯤꯛ ꯂꯩꯔꯤꯕ ꯖꯒꯥꯁꯦ, ꯁꯤꯒꯤ ꯃꯤꯁꯥꯏꯜ ꯀꯥꯞꯄꯛꯏꯕ ꯖꯒꯥꯁꯦ, ꯃꯁꯤ ꯇꯁꯦꯡꯅ ꯍꯥꯏꯔꯀꯥꯟꯗꯗꯤ ꯑꯩꯈꯣꯏꯒꯤ ꯃꯅꯤꯄꯨꯔ ꯐꯣꯔꯁꯅ ꯆꯪꯗ꯭ꯔꯕ, ꯑꯗꯨꯒꯨꯝꯕ ꯏꯟꯗꯤꯌꯟ ꯐꯣꯔꯁꯁꯤꯡꯅ ꯆꯪꯉ ꯂꯩꯕ ꯖꯒꯥ ꯑꯃꯅꯦꯕ, ꯃꯣꯏꯅ ꯑꯣꯀꯨꯄꯥꯏ ꯇꯧ ꯂꯩꯕ ꯖꯒꯥꯅꯦꯕ꯫ ꯑꯗꯨꯅ ꯃꯁꯤ ꯑꯩꯈꯣꯏ ꯌꯥꯝꯅ ꯂꯥꯏꯕꯛ ꯊꯤꯕꯅꯤ꯫ ꯑꯩꯈꯣꯏ ꯍꯧꯖꯤꯛ ꯀꯩꯁꯨ ꯑꯩꯈꯣꯏ ꯇꯨꯃꯤꯟꯅꯗꯤ ꯇꯣꯛꯑꯣꯏ꯫ ꯑꯩꯈꯣꯏꯁꯨ ꯀꯔꯤꯒꯨꯝꯕ ꯈꯔ ꯇꯧꯔꯝꯃꯒꯗꯤ ꯑꯩꯈꯣꯏꯁꯨ ꯀꯔꯤꯒꯨꯝꯕ ꯈꯔ ꯇꯧꯔꯝꯒꯦ ꯍꯥꯏꯕꯒꯤ ꯋꯥꯈꯜꯗꯗꯤ ꯑꯩꯈꯣꯏ ꯍꯧꯖꯤꯛꯐꯥꯎ ꯂꯩ꯫ ꯑꯗꯨꯅ ꯑꯩꯈꯣꯏ ꯍꯣꯠꯅꯃꯤꯟꯅꯕ ꯇꯥꯕꯅꯤ꯫ ꯑꯩꯈꯣꯏ ꯖꯥꯇꯤ ꯑꯩꯈꯣꯏꯅ ꯀꯟꯕ ꯇꯥꯕꯅꯤ, ꯑꯇꯣꯞꯄꯅ ꯀꯟꯕ ꯀꯩꯁꯨ ꯌꯥꯔꯣꯏ꯫ ꯑꯗꯨꯅ ꯑꯩꯈꯣꯏꯒꯤ ꯖꯥꯇꯤꯅꯤ, ꯑꯩꯈꯣꯏꯒꯤ ꯂꯩꯔꯤꯕ ꯖꯥꯇꯤꯁꯤꯡꯁꯦ ꯑꯩꯈꯣꯏꯅ ꯀꯟꯕ ꯇꯥꯕꯅꯤ꯫ ꯑꯗꯨꯅ ꯑꯩꯈꯣꯏ ꯀꯟꯅꯅꯕ ꯑꯩꯈꯣꯏ ꯆꯪꯁꯟꯕ ꯇꯥꯕꯅꯤ꯫ ꯑꯗꯨꯅꯅꯦ ꯑꯩ ꯏꯁꯥꯕꯨ ꯁꯤ ꯌꯧꯅ ꯂꯥꯛꯆꯔꯤꯕꯁꯦ꯫ ꯑꯗꯨꯅ ꯇꯁꯦꯡꯅꯃꯛ ꯍꯥꯏꯔꯀꯥꯟꯗ ꯌꯥꯝꯅ ꯂꯥꯏꯕꯛ ꯊꯤꯕ ꯊꯧꯗꯣꯛ ꯑꯁꯤꯗꯩꯁꯤꯗ ꯁꯤ ꯑꯔꯥꯝꯕꯝ ꯑꯃ ꯂꯩꯈꯤꯗꯕ, ꯑꯗꯨꯒ ꯍꯥꯟꯅꯒꯤ ꯑꯦꯛꯁ ꯆꯤꯐ ꯃꯤꯅꯤꯁꯇꯔ, ꯑꯩꯈꯣꯏꯒꯤ ꯐ꯭ꯔꯤꯗꯝ ꯐꯥꯏꯇꯔꯒꯤ ꯃꯥꯒꯤ ꯁ꯭ꯇꯦꯆꯨ ꯀꯥꯏꯕ, ꯑꯗꯨꯒ ꯃꯥꯒꯤ ꯌꯨꯝ ꯀꯥꯏꯕ, ꯑꯗꯨ ꯌꯨꯝꯐꯝꯁꯤꯗꯩꯁꯤꯗ ꯑꯩꯈꯣꯏ ꯁꯣꯔꯥꯠ ꯀꯨꯝꯐꯝꯁꯨ ꯂꯩ ꯍꯥꯏ꯫ ꯑꯗꯨꯒꯤ ꯑꯔꯥꯝꯕꯝꯁꯤꯡꯅ ꯑꯩꯈꯣꯏꯒꯤ ꯂꯥ ꯀꯛꯑꯝꯕꯗ ꯁꯨꯝꯕ ꯃꯤꯁꯥꯏꯜ ꯑꯁꯤ ꯀꯥꯞꯄꯛꯑꯒ ꯂꯩꯈꯤꯗꯕꯅꯤ꯫ ꯑꯗꯨꯅ ꯌꯥꯝꯅ ꯂꯥꯏꯕꯛ ꯊꯤꯕꯅꯤ꯫ ꯑꯗꯨꯅ ꯑꯩꯈꯣꯏꯒꯤ ꯁ꯭ꯇꯦꯠ ꯒꯣꯔꯃꯦꯟꯗꯩꯁꯨ ꯑꯩꯈꯣꯏ ꯍꯥꯟꯅꯗꯤꯁꯨ ꯇꯧꯔꯤ꯫ ꯑꯩꯈꯣꯏ ꯍꯧꯖꯤꯛ ꯀꯩꯒꯨꯝꯕ ꯊꯕꯛ ꯑꯃ ꯇꯧꯕꯁꯦ ꯑꯩꯈꯣꯏ ꯃꯤꯗꯤꯌꯥꯗ ꯍꯥꯏꯅꯤꯡꯗꯕꯅꯤ꯫ ꯑꯗꯨꯕꯨ ꯃꯌꯥꯝꯅ ꯀꯩꯅꯣ ꯇꯧꯕꯅꯤꯅ ꯑꯩꯈꯣꯏꯅ ꯃꯤꯗꯤꯌꯥꯗꯗꯤ ꯑꯩꯈꯣꯏ ꯍꯥꯏꯅꯤꯡꯗꯦ꯫ ꯑꯗꯨꯅ ꯑꯩꯈꯣꯏ ꯇꯧꯒꯗꯕ ꯊꯕꯛꯁꯦ ꯃꯅꯨꯡꯗ ꯏꯟꯇꯔꯅꯦꯜꯂꯤ ꯑꯩꯈꯣꯏ ꯑꯗꯨꯝ ꯇꯧꯖꯒꯦ꯫